ꯃꯅꯤꯄꯨꯔ ꯂꯩꯉꯥꯛꯀꯤ ꯄꯨꯋꯥꯔꯤꯗ ꯑꯍꯥꯟꯕ ꯑꯣꯏꯅ ꯏꯟꯗꯤꯌꯟ ꯑꯥꯔꯃꯤꯒꯤ ꯃꯁꯛ ꯅꯥꯏꯔꯕ ꯑꯣꯐꯤꯁꯔ ꯑꯃ ꯑꯣꯏꯔꯝꯕ ꯀꯔꯅꯦꯜ S nectar, KC, SC ꯔꯤꯇꯥꯌꯔꯗꯄꯨ ꯃꯅꯤꯄꯨꯔ ꯄꯨꯂꯤꯁ ꯗꯤꯄꯥꯔꯠꯃꯦꯟꯠꯀꯤ Senior Superintendent of Police Combat ꯍꯥꯏꯕ ꯑꯅꯧꯕ ꯐꯝ ꯑꯃ ꯄꯥꯏꯍꯟꯕꯒꯤꯗꯃꯛ ꯈꯟꯈ꯭ꯔꯦ꯫ ꯐꯝ ꯑꯁꯤ ꯆꯍꯤ 5ꯒꯤ ꯑꯀꯛꯅꯕ ꯇꯔꯝ ꯑꯣꯏꯒꯅꯤ ꯍꯥꯏꯅ ꯍꯧꯈꯤꯕ ꯑꯣꯒꯁ 28ꯗ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯀꯤ ꯖꯣꯏꯟꯠ ꯁꯦꯀ꯭ꯔꯦꯇꯔꯤ ꯔꯍꯥꯅꯨꯗꯤꯟ ꯆꯧꯙꯨꯔꯤꯅ ꯊꯣꯛꯈꯤꯕ ꯑꯣꯔꯗꯔ ꯑꯃꯅ ꯍꯥꯏꯔꯤ꯫ ꯀꯔꯅꯦꯜ ꯅꯦꯛꯇꯔꯕꯨ ꯁꯤꯅꯤꯌꯔ SP combat ꯑꯣꯏꯅ ꯑꯦꯄꯣꯏꯟꯠ ꯇꯧꯅꯕꯒꯤ ꯋꯥꯔꯦꯞ ꯑꯁꯤ ꯍꯧꯈꯤꯕ ꯖꯨꯟ 23ꯗ ꯐꯝꯈꯤꯕ ꯁ꯭ꯇꯦꯠ ꯀꯦꯕꯤꯅꯦꯠꯀꯤ ꯃꯤꯐꯝ ꯑꯃꯅ ꯂꯧꯈꯤꯕꯅꯤ ꯍꯥꯏꯔꯤ꯫ ꯁ꯭ꯇꯦꯠ ꯀꯦꯕꯤꯅꯦꯠꯀꯤ ꯋꯥꯔꯦꯞ ꯑꯁꯤ ꯍꯣꯝ ꯗꯤꯄꯥꯔꯠꯃꯦꯟꯠꯅ ꯌꯥꯔꯕ ꯃꯇꯨꯡꯗ ꯐꯥꯏꯅꯥꯟꯁ ꯗꯤꯄꯥꯔꯠꯃꯦꯟꯠꯀꯁꯨ ꯇꯥꯟꯅꯗꯨꯅ ꯑꯌꯥꯕ ꯂꯧꯔꯕ ꯃꯇꯨꯡꯗ ꯑꯦꯄꯣꯏꯟꯠꯃꯦꯟꯠ ꯑꯣꯔꯗꯔ ꯑꯁꯤ ꯊꯣꯛꯈꯤꯕꯅꯤ꯫ ꯀꯔꯅꯦꯜ ꯅꯦꯛꯇꯔꯕꯨ ꯐꯝ ꯑꯁꯤꯒꯤꯗꯃꯛ ꯈꯜꯂꯛꯄꯗ ꯃꯅꯤꯄꯨꯔ ꯃꯤꯌꯥꯝꯒꯤ ꯁꯦꯛꯁꯟ ꯀꯌꯥꯅ ꯇꯔꯥꯝꯅ ꯑꯣꯛꯄꯒꯤ ꯋꯥꯐꯝ ꯁꯣꯁꯤꯌꯦꯜ ꯃꯤꯗꯤꯌꯥꯗ ꯐꯣꯡꯗꯣꯛꯅꯔꯛꯂꯤ꯫ ꯀꯅꯥꯒꯨꯝꯕ ꯈꯔꯅꯗꯤ ꯌꯥꯅꯤꯡꯗꯕ ꯐꯣꯡꯗꯣꯛꯄꯁꯨ ꯌꯥꯎꯔꯤ꯫ ꯇ꯭ꯋꯤꯇꯔꯗ ꯀꯅꯥꯒꯨꯝꯕ ꯈꯔꯅ ꯃꯍꯥꯛ ꯇꯦꯡꯅꯧꯄꯥꯜ ꯑꯃꯗꯤ ꯃꯣꯔꯦꯗ ꯄꯣꯁꯇꯤꯡ ꯄꯤꯗꯨꯅ ꯀꯨꯀꯤꯁꯤꯡꯒꯤ ꯃꯊꯛꯇ ꯑꯀꯟꯕ ꯊꯕꯛ ꯂꯧꯈꯠꯅꯕ ꯇꯧꯔꯤꯕꯅꯤ ꯍꯥꯏꯅ ꯏꯕꯁꯨ ꯌꯥꯎꯔꯤ꯫